ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫ ꯈꯨꯔꯨꯝꯖꯔꯤ, ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯁꯨꯝ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝ ꯁꯟꯗꯣꯛꯅ ꯊꯝꯖꯒꯦ꯫ ꯑꯍꯥꯟꯕ ꯂꯧꯈꯠꯆꯒꯦ, ꯁꯉꯥꯏ ꯑꯦꯛꯁꯄ꯭ꯔꯦꯁꯀꯤ ꯑꯣꯟꯊꯣꯛꯄꯅꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤ ꯌꯦꯡꯕꯤꯌꯨ, ꯌꯥꯝ ꯐꯖꯕ ꯂꯝꯕꯤꯗ ꯗꯣꯛꯇꯔ ꯑꯃꯅ ꯔꯣꯂꯔ ꯊꯧꯕꯒꯤ ꯁꯤꯟꯅꯤ꯫ ꯑꯗꯨ ꯀꯔꯤꯅꯣ ꯃꯥꯅ ꯍꯥꯏꯔꯤꯁꯤ, ꯁꯤ ꯃꯌꯥꯝꯁꯤ ꯑꯗꯨꯝ ꯄꯨꯟꯅ ꯈꯪꯃꯤꯟꯅꯁꯤ꯫ ꯑꯗ ꯃꯥꯅ ꯔꯣꯂꯔꯁꯤ ꯊꯧꯅ ꯊꯧꯅ ꯗꯥꯛꯇꯔꯁꯤꯅ ꯍꯥꯏꯕꯅꯤ, ꯀꯩꯅꯣ ꯍꯥꯏ ꯀꯥꯟꯗ, "ꯑꯉꯛꯄ ꯂꯩꯕꯥꯛꯅꯤꯗ, ꯂꯝꯕꯤ ꯃꯌꯥꯏꯗꯕꯨ ꯄꯥꯔꯀꯤꯡ ꯑꯣꯏ, ꯌꯨ ꯊꯛꯆꯤꯜꯂꯒ ꯊꯧꯕ, ꯗ꯭ꯔꯒ ꯆꯥꯁꯤꯜꯂꯒ ꯊꯧꯕ, ꯃꯁꯥꯒꯤ ꯀꯣꯛ ꯆꯥꯛꯄ ꯃꯌꯥꯝꯁꯤꯅ ꯊꯣꯝꯖꯤꯜꯂꯒ ꯁꯤꯒꯗꯕ ꯁꯔꯨꯛ ꯁꯤ ꯑꯣꯏꯅ ꯊꯧꯖꯔꯒꯦꯅ" ꯉꯁꯥꯏꯒꯤ ꯗꯥꯛꯇꯔꯁꯤꯅ ꯊꯧꯕꯅꯦ꯫ ꯑꯗ ꯃꯌꯥꯝꯁꯤ ꯌꯦꯡꯒ, "ꯍꯩꯃꯥ, ꯍꯩꯃꯥ, ꯍꯩꯃꯥ, ꯗꯥꯛꯇꯔꯅ ꯔꯣꯂꯔ ꯊꯧꯔꯤꯅꯦꯅ" ꯃꯌꯥꯝ ꯌꯦꯡꯕꯅꯦ꯫ ꯑꯗ ꯃꯥꯅ ꯄꯤꯅꯤꯡꯕ ꯃꯦꯁꯦꯖ ꯅꯠꯇꯦꯗ, ꯍꯧꯖꯤꯛ ꯒꯥꯔꯤ ꯊꯧꯕꯁꯤꯗ ꯅꯤꯌꯣꯝ ꯆꯨꯝꯅ ꯑꯝꯇ ꯊꯧꯕ ꯌꯥꯎꯗꯦ꯫ ꯑꯗꯨꯅꯤ ꯍꯥꯏꯁꯤꯅꯤ, ꯗ꯭ꯔꯒ ꯆꯥꯁꯤꯜꯂꯒ ꯊꯧꯕ, ꯑꯗꯒꯤ ꯂꯝꯕꯤ ꯃꯌꯥꯏꯗ ꯑꯗꯨꯝ ꯄꯥꯔꯀꯤꯡ ꯑꯣꯏꯁꯟꯕ ꯑꯗꯨꯝ ꯌꯥꯎꯔꯦ꯫ ꯑꯩꯈꯣꯏ ꯎꯔꯤꯁꯦ ꯑꯗꯨꯝ ꯕꯥꯕꯨꯄꯥꯔꯥꯒꯤ ꯂꯝꯕꯤꯁꯤꯗ ꯌꯦꯡꯕꯤꯌꯨ, ꯔꯣ ꯑꯅꯤꯒ ꯂꯩꯁꯜꯂꯒ ꯆꯠꯄꯗ ꯌꯥꯝ ꯅꯨꯡꯉꯥꯏꯇꯕ ꯐꯤꯕꯝꯅꯤ ꯂꯩꯔꯤꯁꯤ꯫ ꯍꯣꯏ, ꯑꯁꯤꯒꯤ ꯁꯦꯀ꯭ꯔꯦꯇꯔꯤꯌꯦꯠꯁꯤ ꯍꯣꯡꯗꯣꯛꯈ꯭ꯔꯅꯤ ꯍꯥꯏꯔꯒꯗꯤ ꯈꯔ ꯐꯒꯗ꯭ꯔꯥ? ꯃꯅꯨꯡꯁꯤꯅ ꯀꯔꯤ ꯑꯣꯏꯕ ꯌꯥꯏ ꯍꯥꯏꯒꯤꯗꯨꯗꯤ ꯁꯔꯀꯥꯔꯅ ꯑꯗꯨꯝ ꯂꯩꯔꯤꯕ ꯇꯥꯎꯟ ꯄ꯭ꯂꯥꯅꯤꯡꯒꯤ ꯃꯍꯨꯠꯀꯤ ꯂꯩꯔꯤꯕ ꯃꯌꯥꯝꯅ ꯁꯤꯟꯖꯔꯀꯥꯟꯗ, ꯃꯣꯏꯅ ꯑꯦꯛꯁꯄꯔꯠ ꯉꯥꯛꯇꯅꯤ, ꯀꯃꯥꯏꯅ ꯇꯧꯔꯒ ꯐꯒꯗꯒꯦ ꯍꯥꯏꯗꯨꯗꯤ ꯁꯤꯟꯕ ꯗꯔꯀꯥꯔ ꯑꯣꯏꯔꯦ꯫ ꯌꯥꯝꯗꯤ ꯆꯤꯜꯂꯦ ꯁꯤ ꯖꯒꯥꯁꯤ꯫ ꯑꯗꯨꯅ ꯃꯌꯥꯝꯒꯤ ꯂꯥꯛꯄ ꯃꯌꯥꯝ ꯑꯗꯨꯅꯤ꯫ ꯑꯉꯛꯄ ꯂꯩꯕꯥꯛꯗ ꯂꯝꯕꯤ ꯃꯌꯥꯏꯗꯕꯨ ꯄꯥꯔꯀꯤꯡ ꯑꯣꯏ, ꯌꯨ ꯊꯛꯆꯤꯜꯂꯒ ꯊꯧꯕ, ꯗ꯭ꯔꯒ ꯆꯥꯁꯤꯜꯂꯒ ꯊꯧꯕ, ꯃꯁꯥꯒꯤ ꯀꯣꯛ ꯆꯥꯛꯄ ꯃꯌꯥꯝꯁꯤꯅ ꯊꯣꯝꯖꯤꯜꯂꯒ ꯁꯤꯒꯗꯕꯒꯤ ꯁꯔꯨꯛ ꯁꯤ ꯑꯣꯏꯅ ꯊꯧꯖꯔꯒꯦꯅ ꯑꯁꯤꯗ ꯃꯥꯏ ꯔꯣꯂꯔꯁꯤꯗ ꯊꯣꯝꯖꯤꯜꯂꯛꯑꯗꯤ, ꯊꯣꯝꯖꯤꯜꯂꯤ ꯃꯌꯥꯝꯗꯨ ꯉꯥꯛꯇꯅꯤ ꯁꯤꯖꯗꯣꯏꯁꯤꯀꯣ꯫ ꯌꯩꯁꯟ ꯈꯣꯠꯆꯟꯒꯦꯔꯥ ꯃꯉꯣꯟꯗꯁꯨ ꯀꯩꯝ ꯁꯣꯛꯑꯔꯣꯏ꯫ ꯑꯗꯨꯅ ꯔꯣꯂꯔꯗ ꯑꯣꯏꯅ ꯊꯧꯕꯒꯤ ꯋꯥꯅꯤ꯫ ꯁꯨꯝ ꯀꯩꯁꯨ ꯌꯥꯄꯣꯟꯇꯦ ꯊꯧꯕ꯫ ꯑꯗꯨ ꯄꯦꯜꯂꯛꯇꯕꯒꯤ ꯂꯩꯔꯤꯕ ꯄ꯭ꯔꯖꯥꯁꯤꯡꯒꯤ ꯚꯥꯞ ꯇꯥꯔꯛꯇꯕ, ꯇꯣꯉꯥꯟ ꯇꯣꯉꯥꯟꯕ ꯑꯇꯣꯞꯄ ꯁ꯭ꯇꯦꯠꯁꯤꯡꯗ ꯗ꯭ꯔꯤꯡ ꯑꯦꯟ ꯗ꯭ꯔꯥꯏꯚ ꯌꯥꯗꯦ, ꯁꯨꯝ ꯐꯥꯗꯅ ꯐꯥꯏꯟ ꯇꯧꯗꯅ ꯈꯣꯠꯇꯅ ꯇꯧꯕ ꯃꯌꯥꯝ ꯑꯃ ꯌꯥꯎꯔꯤ꯫ ꯁꯤ ꯗꯦꯜꯂꯤꯗ ꯑꯣꯏꯔꯣ, ꯍꯥ ꯀꯥꯝꯍꯜꯂꯒ ꯃꯦꯆꯤꯟ ꯇꯧꯔ ꯌꯦꯡꯉꯒ ꯑꯩꯈꯣꯏꯁꯨ ꯂꯩꯕꯅꯤ꯫ ꯂꯩꯕꯕꯨꯗꯤ ꯑꯗꯨꯝ ꯃꯇꯝ ꯃꯇꯝꯒꯤ ꯉꯥꯏꯍꯥꯛ ꯑꯩꯈꯣꯏ ꯅꯤꯉꯣꯜ ꯆꯥꯛꯀꯧꯕ ꯃꯌꯥ, ꯗꯤꯋꯥꯂꯤ ꯃꯌꯥ ꯅꯛꯁꯤꯜꯂꯛꯑꯗꯤ ꯑꯩꯈꯣꯏ ꯊꯣꯛꯂꯛꯑꯅꯤ, ꯆꯦꯛ ꯍꯦꯟꯖꯜꯂꯛꯑꯅꯤ꯫ ꯇꯣꯉꯥꯟ ꯇꯣꯉꯥꯟꯕ ꯗꯤꯄꯥꯔꯠꯃꯦꯟꯒꯤ ꯋꯦꯠ ꯑꯦꯟ ꯃꯦꯖꯔꯒꯤ, ꯑꯗꯒꯤ ꯐꯨꯗ ꯑꯦꯟ ꯁꯦꯐꯇꯤꯒꯤ ꯀꯔꯤ ꯀꯔꯥ ꯃꯊꯪ ꯃꯊꯪ ꯂꯣꯏ ꯊꯣꯛꯂꯛꯑꯅꯤ ꯍꯧꯖꯤꯛ ꯅꯤꯉꯣꯜ ꯆꯥꯛꯀꯧꯕ ꯃꯌꯥ ꯅꯛꯁꯤꯜꯂꯛꯑꯗꯤ꯫ ꯑꯗꯨꯅ ꯍꯟꯗꯛꯁꯤꯗꯤ ꯅꯤꯉꯣꯜ ꯆꯥꯛꯀꯧꯒꯗ꯭ꯔꯥ ꯆꯥꯛꯀꯧꯔꯣꯏꯗ꯭ꯔꯥ, ꯑꯗꯨꯁꯨ ꯑꯆꯧꯕ ꯋꯥꯍꯪ ꯑꯃꯒꯤ ꯃꯃꯥꯡꯒꯤꯗ ꯇꯧꯒꯗꯕ ꯃꯌꯥꯝ ꯑꯃ ꯌꯥꯎꯔꯤ꯫ ꯑꯗꯨꯅ ꯁ꯭ꯋꯥꯏꯁꯤꯗꯅꯤ ꯁꯨꯝꯕ ꯚꯥꯞ ꯃꯦꯟ ꯇꯥꯗꯕ ꯃꯌꯥꯝꯁꯦ ꯁꯤꯗꯒꯤ ꯇꯧꯔꯒ ꯁꯤꯗꯣꯏ ꯁꯔꯨꯛꯄꯨꯗꯤ ꯑꯩ ꯔꯣꯂꯔꯁꯦ ꯑꯣꯏꯅ ꯊꯧꯖꯔꯒꯦꯅ ꯗꯥꯛꯇꯔꯁꯤꯅ ꯔꯣꯂꯔ ꯊꯧꯕꯒꯤ ꯁꯤꯟꯅꯤ꯫ ꯌꯥꯝ ꯐꯖꯕ ꯁꯤꯒꯤ ꯋꯥꯍꯟꯊꯣꯛ ꯂꯩꯕ, ꯑꯗꯨꯒ ꯑꯆꯧꯕ ꯃꯦꯁꯦꯖ ꯑꯃꯁꯨ ꯄꯤꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯑꯗꯨꯅꯤ꯫ ꯂꯣꯏꯔꯦꯗꯅ ꯑꯁꯤꯗ ꯑꯩꯈꯣꯏ ꯗꯤꯁꯦꯟꯗꯦꯟ ꯀꯥꯡꯕꯨꯒꯤ ꯂꯩꯕꯒꯤ ꯃꯑꯣꯡꯅꯤ꯫ ꯑꯩꯈꯣꯏꯒꯤ MLA ꯈꯔ ꯌꯥꯗꯕ, ꯍꯧꯖꯤꯛꯀꯤ ꯂꯨꯆꯤꯡꯕ ꯁꯤꯟꯕ ꯁꯤꯟꯗꯕꯒꯤ ꯍꯧꯖꯤꯛꯁꯦ ꯁꯣꯁꯤꯌꯦꯜ ꯃꯤꯗꯤꯌꯥꯗ ꯚꯥꯏꯔꯦꯜ ꯑꯣꯏꯕ ꯀꯔꯤ ꯀꯔꯥ, ꯍꯧꯖꯤꯛ ꯍꯣꯇꯦꯜꯗ ꯀꯔꯤꯗ, ꯂꯝꯍꯥꯡꯗ ꯀꯔꯤꯗ, ꯑꯗꯒꯤ ꯁꯦ ꯎꯀꯨꯗ ꯀꯔꯤꯗ ꯂꯣꯏꯅ ꯉꯥꯡꯅꯕꯅꯤ, ꯁꯤꯜꯂꯅꯤ, ꯁꯤꯜꯂꯅꯤ, ꯁꯤꯜꯂꯅꯤꯅ꯫ ꯑꯗꯩꯗ ꯃꯥꯏ ꯏꯃꯨꯡ ꯃꯅꯨꯡ ꯀꯥꯡꯕꯨꯁꯤꯅ ꯉꯁꯥꯏꯒꯤ ꯗꯤꯁꯦꯟꯗꯦꯟ ꯀꯥꯡꯕꯨꯗꯨꯗ ꯍꯪꯕꯒꯤ ꯁꯤꯟꯅꯤ꯫ ꯁꯤꯜꯂꯅꯤ, ꯁꯤꯜꯂꯅꯤꯗ ꯍꯥꯏ, ꯁꯤꯟꯕꯗꯤ ꯁꯨꯡꯁꯤꯟ ꯁꯤꯟꯗꯦ ꯅꯣꯏꯒꯤꯁꯦꯅ ꯍꯪꯕ꯫ ꯑꯗꯩꯗ ꯉꯁꯥꯏꯒꯤ ꯑꯩꯅ ꯍꯥꯏꯖꯕꯗꯣ, ꯅꯦꯍꯔꯨ ꯇꯨꯄꯤ ꯎꯞꯄꯕ, ꯀꯨꯔꯇꯥ ꯄꯥꯏꯖꯃꯥ ꯁꯦꯠꯂꯕ, ꯑꯗꯨ ꯑꯣꯏꯇꯥꯔꯗꯤ ꯃꯥ ꯃꯟꯇ꯭ꯔꯤ ꯅꯠꯇ꯭ꯔꯒ MLA ꯑꯃꯗꯤ ꯑꯣꯏꯔꯦ, MLA ꯂꯧꯔꯁꯦ꯫ ꯑꯗꯩꯗ ꯃꯥꯅ ꯍꯥꯏꯁꯦ, ꯑꯩꯈꯣꯏꯅ ꯍꯦꯟꯅ ꯉꯥꯏꯕ ꯋꯥꯔꯕꯅꯦꯅ ꯍꯧꯖꯤꯛ ꯍꯥꯏꯅꯔꯤ꯫ ꯗꯦꯜꯂꯤꯗ ꯈꯔ ꯄꯥꯏꯁꯤꯟꯅꯈꯤꯕꯁꯨ ꯌꯥꯎꯔꯦ, ꯇꯣꯉꯥꯟ ꯇꯣꯉꯥꯟꯕ, ꯑꯗꯒꯤ ꯁ꯭ꯄꯤꯀꯔꯁꯨ ꯆꯪꯈꯤꯕ, ꯑꯇꯩ MLA ꯈꯔꯁꯨ ꯆꯪꯈ꯭ꯔꯦ ꯍꯥꯏꯕꯒꯤ ꯄꯥꯎ ꯂꯩꯔꯦ꯫ ꯑꯗꯨꯅ ꯀꯔꯤ ꯂꯩꯒꯗꯒꯦ ꯍꯥꯏꯕ ꯑꯆꯧꯕ ꯏꯁꯨ ꯑꯃ ꯍꯧꯖꯤꯛ ꯌꯥꯝꯅ ꯋꯥꯈꯜ ꯅꯨꯡꯉꯥꯏꯅ ꯂꯩꯕꯁꯨ ꯌꯥꯎꯅꯔꯤ꯫ ꯑꯗꯨꯅ ꯂꯩꯕꯥꯛꯁꯤ ꯂꯥꯟꯁꯨ ꯑꯣꯏꯕ, ꯅꯤꯡꯊꯧꯐꯝ ꯁꯤꯟꯅꯕꯁꯨ ꯍꯣꯠꯅꯕ, ꯑꯉꯛꯄ ꯂꯥꯜꯂꯣꯡ ꯉꯥꯛꯇꯅꯤ ꯆꯠꯊꯅꯔꯤꯕ ꯃꯌꯥꯝꯁꯤꯡꯁꯦ꯫ ꯑꯗꯨꯅ ꯑꯗꯅꯤ ꯃꯌꯥꯝ ꯇꯧꯔꯤꯕꯁꯦ ꯍꯥꯏꯅꯩꯁꯦ, ꯅꯣꯏꯕꯨ ꯁꯤꯜꯂꯅꯤ, ꯁꯤꯜꯂꯅꯤ, ꯁꯤꯜꯂꯅꯤ ꯍꯥꯏꯖꯒꯗꯤ ꯂꯥꯟ ꯍꯦꯛ ꯍꯧꯕꯗꯒꯤ ꯀꯔꯤꯗꯒꯤ ꯑꯗꯨꯝ ꯁꯤꯜꯂꯅꯤ, ꯁꯤꯜꯂꯅꯤ ꯍꯥꯏꯔꯛꯄꯅꯤ, ꯍꯧꯖꯤꯛꯐꯥꯎ ꯁꯤꯟꯗꯦ꯫ ꯑꯗꯅꯤ ꯃꯣꯏ ꯍꯥꯏꯁꯦ, ꯑꯩꯈꯣꯏꯅ ꯍꯦꯟꯅ ꯉꯥꯏꯕꯗ ꯋꯥꯔꯕꯅꯤꯅꯦꯅ꯫ ꯌꯥꯝ ꯐꯖꯕ ꯁꯤꯁꯨ ꯀꯥꯔꯇꯨꯟꯅꯦꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣꯍꯦ ꯍꯥꯏꯗꯨꯅꯤ꯫ ꯕꯥꯂꯣꯍꯦꯁꯤꯗ ꯌꯦꯡꯕꯤꯌꯨ꯫ ꯑꯗꯨꯗ ꯑꯍꯟꯁꯤꯅ ꯑꯉꯥꯡ ꯅꯍꯥꯁꯤꯡꯗ ꯍꯥꯏꯕꯅꯤ, "ꯏꯕꯨꯡꯉꯣ, ꯂꯝꯁꯤ ꯂꯩꯉꯥꯛ ꯂꯩꯕ꯭ꯔꯥ? ꯍꯧꯖꯤꯛꯄꯨ ꯂꯩꯉꯥꯛ, ꯑꯩꯈꯣꯏꯒꯤ ꯂꯩꯕꯥꯛ ꯉꯥꯛꯂꯤꯕ꯭ꯔꯥꯅ?" ꯍꯪꯕꯅꯤ ꯅꯍꯥꯁꯤꯅ꯫ ꯑꯗꯨꯗ ꯅꯍꯥꯁꯤꯅ ꯀꯃꯥꯏꯅ ꯈꯨꯝꯃꯛꯀꯦꯗ, "ꯉꯥꯛꯂꯤ ꯈꯨꯔꯥ, ꯂꯩꯕꯥꯛ ꯉꯥꯛꯂꯤ, ꯈꯨꯟ ꯉꯥꯛꯄꯁꯤꯡꯅꯅ"꯫ ꯍꯧꯖꯤꯛ ꯇꯣꯉꯥꯟ ꯇꯣꯉꯥꯟꯕ 60,000 ꯑꯃ ꯄꯦꯔꯥꯃꯤꯂꯤꯇꯔꯤ ꯐꯣꯔꯁ ꯂꯩꯕꯗꯨ ꯀꯥꯏ ꯂꯩꯕꯅꯣ ꯈꯪꯗ꯭ꯔꯦ꯫ ꯑꯗꯒꯤ ꯂꯩꯔꯤꯕ ꯃꯌꯥꯝꯁꯤꯡ ꯑꯁꯤ ꯀꯩꯗꯧꯕꯒꯤ ꯈꯨꯟ ꯉꯥꯛꯄ ꯊꯣꯛꯈꯤꯅꯣ? ꯂꯩꯔꯤꯕ ꯁ꯭ꯇꯦꯠ ꯐꯣꯔꯁ ꯂꯩꯔꯤꯕ ꯃꯌꯥꯝꯁꯤꯅ ꯉꯥꯛ ꯁꯦꯟꯕ ꯉꯝꯈꯤꯗꯕ꯭ꯔꯥ? ꯃꯄꯥꯟꯗꯒꯤ ꯆꯪꯉꯛꯏꯕꯁꯤꯅ ꯉꯥꯛꯄ ꯁꯦꯟꯕ ꯉꯝꯗꯕ꯭ꯔꯥ ꯍꯥꯏꯁꯦ ꯑꯆꯧꯕ ꯋꯥꯍꯪ ꯑꯃ ꯑꯣꯏ ꯂꯩꯔꯤꯕꯅꯤ꯫ ꯍꯧꯖꯤꯛ ꯈꯨꯟ ꯉꯥꯛꯄꯁꯤꯡꯁꯨ ꯃꯉꯥꯏꯔꯦ, ꯍꯧꯖꯤꯛ ꯃꯣꯏ 50,000-60,000 ꯃꯌꯥ ꯂꯩ꯫ ꯂꯩꯔꯤꯕꯁꯤꯡꯗꯨ ꯆꯥꯅ ꯊꯛꯅꯕ ꯁꯤꯜꯂꯛꯇꯕ ꯌꯥꯔꯣꯏ꯫ ꯉꯜꯂꯤꯉꯩꯗꯗꯤ ꯈꯔ ꯈꯔ ꯑꯗꯨꯝ ꯃꯌꯥꯝꯁꯦ ꯅꯨꯡꯁꯤꯕ ꯄꯤꯔꯝꯃꯤ꯫ ꯍꯧꯖꯤꯛꯅ ꯑꯃꯨꯛ ꯇꯟꯊꯔꯛꯄ, ꯁꯨꯐꯝ ꯅꯣꯝꯐꯝ ꯂꯩꯔꯛꯇꯕ, ꯃꯌꯥꯝꯁꯦ ꯋꯥꯁꯤꯜꯂꯛꯄ, ꯑꯩꯒꯤꯁꯨ ꯍꯤꯡꯗꯕ ꯌꯥꯔꯛꯇꯕ, ꯁꯨꯝꯕ ꯐꯤꯕꯝꯁꯤꯗ ꯑꯋꯥꯕ ꯑꯣꯏꯔꯛꯄ꯫ ꯑꯗꯒꯤ ꯁꯤꯒꯤ ꯅꯥꯀꯟꯁꯤꯗ ꯑꯃꯨꯛ ꯈꯨꯗꯣꯡꯆꯥꯕ ꯂꯧꯔꯒ ꯑꯃꯨꯛ ꯁꯤꯡꯈꯥꯏ ꯊꯨꯝꯈꯥꯏ ꯇꯧꯕ ꯃꯌꯥꯝ ꯑꯃ, ꯑꯗꯒꯤ ꯑꯩꯈꯣꯏꯒꯤ ꯒ꯭ꯔꯦꯅꯦꯗ ꯂꯪꯁꯤꯟꯕ ꯃꯌꯥꯝ ꯑꯃ, ꯕꯣꯝ ꯂꯪꯁꯤꯟꯕ ꯃꯌꯥꯝ ꯑꯃ, ꯉꯁꯤꯁꯨ ꯀꯗꯥꯏꯗꯅꯣ, ꯑꯁ꯭ꯋꯥꯏꯗ ꯁꯉꯥꯛꯐꯝ ꯑꯁ꯭ꯋꯥꯏꯗ ꯑꯩꯈꯣꯏꯒꯤ ꯄꯥꯠꯁꯣꯏ ꯑꯁ꯭ꯋꯥꯏꯗꯔ ꯀꯗꯥꯏꯗꯅꯣ ꯑꯃꯁꯨ ꯂꯪꯁꯤꯜꯂꯝꯃꯦ ꯍꯥꯏꯕꯒꯤ ꯄꯥꯎ ꯂꯩꯕꯅꯤ꯫ ꯑꯗꯨꯅ ꯁꯨꯝꯕꯁꯦ ꯌꯥꯝ ꯍꯣꯡꯉꯛꯄ, ꯈꯨꯠꯂꯥꯏꯅ ꯍꯣꯡꯂꯛꯄ, ꯍꯧꯖꯤꯛ ꯆꯦꯡ ꯀꯦꯖꯤꯗ 60 ꯌꯧꯈ꯭ꯔꯦ, ꯑꯂꯨ ꯀꯤꯂꯣꯗ 40-50 ꯂꯣꯏ ꯌꯧꯅꯈ꯭ꯔꯦ, ꯇꯤꯜꯍꯧꯗ 60-70 ꯌꯧꯈ꯭ꯔꯦ, ꯃꯌꯥꯝ ꯆꯦꯡ ꯃꯣꯛ ꯂꯥꯎꯗꯦ, ꯀꯔꯤꯝ ꯉꯥꯡꯅꯗꯦ꯫ ꯑꯗ ꯗꯦꯜꯂꯤꯗ ꯇꯤꯜꯍꯧ ꯂꯨꯄꯥ 20-30ꯗꯩ ꯌꯧꯗꯦ꯫ ꯑꯗꯨꯅ ꯁ꯭ꯋꯥꯏꯁꯤꯗ ꯀꯔꯤꯅꯣ ꯍꯥꯏꯕꯒꯤ ꯈꯟꯅꯕꯁꯨ ꯂꯩꯇꯦ꯫ ꯑꯗꯨꯅꯤ ꯁ꯭ꯋꯥꯏꯁꯤꯗ ꯑꯩꯈꯣꯏ ꯂꯩꯕꯥꯛꯁꯤꯕꯨ ꯂꯩꯉꯥꯛ ꯂꯩꯕ꯭ꯔꯥ, ꯍꯧꯖꯤꯛꯄꯨ ꯂꯩꯕꯥꯛ ꯉꯥꯛꯂꯤꯕ꯭ꯔꯥꯅ ꯍꯪꯕꯅꯦ꯫ ꯑꯗꯨ ꯅꯍꯥꯁꯤꯅ, "ꯉꯥꯛꯂꯤ ꯈꯨꯔꯥ, ꯂꯩꯕꯥꯛ ꯉꯥꯛꯂꯤ, ꯈꯨꯟ ꯉꯥꯛꯄꯁꯤꯡꯅ"꯫ ꯌꯥꯝ ꯐꯖꯕ ꯁꯤꯁꯨ ꯋꯥꯍꯟꯊꯣꯛ ꯂꯩꯕ ꯀꯥꯔꯇꯨꯟꯅꯤ ꯍꯥꯏꯅ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦ" ꯍꯥꯏꯕꯗꯨꯅꯤ꯫ ꯏꯁꯤꯡ ꯏꯆꯥꯎꯒꯤ ꯁꯤꯟꯅꯤ ꯃꯌꯥꯝꯁꯦ, ꯌꯨꯝ ꯃꯊꯛꯇ ꯇꯣꯡꯉꯒ ꯂꯩꯕ ꯌꯥꯎ, ꯃꯌꯥꯝ ꯐꯤꯕꯝꯁꯤ ꯁꯤꯟ ꯐꯣꯇꯣ ꯃꯌꯥꯝꯁꯦ꯫ ꯑꯗ ꯃꯥꯅ ꯍꯥꯏꯔꯦ, "ꯂꯥꯏꯅ ꯈꯔ ꯑꯣꯠ, ꯃꯤꯅ ꯈꯔ ꯑꯣꯠ" ꯑꯅ ꯅꯨꯡꯉꯥꯏꯕꯗꯤꯅꯤ ꯃꯣꯏ ꯂꯥꯎꯔꯤꯁꯦ꯫ ꯑꯗ ꯃꯥꯅ ꯍꯥꯏꯔꯦ, "ꯀꯨꯝꯁꯤꯃꯨꯛ ꯅꯨꯡꯉꯥꯏꯕ ꯂꯩꯇ꯭ꯔꯦꯅ"꯫ ꯍꯧꯖꯤꯛꯁꯦ ꯑꯍꯨꯝꯂꯛꯅꯤ ꯏꯁꯤꯡ ꯆꯥꯎꯔꯤꯁꯤꯁꯨ ꯍꯟꯗꯛ ꯆꯍꯤꯁꯤꯗꯩꯗ꯫ ꯖꯅꯋꯥꯔꯤ ꯊꯥꯗꯒꯤ ꯍꯧꯀꯥꯟꯗ, ꯑꯗꯒꯤ ꯁꯣꯝ ꯅꯥꯀꯟꯗ ꯂꯦꯟ ꯑꯃꯨꯛ ꯐꯨꯗꯤꯠ ꯐꯨꯗꯤꯠ ꯇꯧꯈ꯭ꯔꯦ ꯃꯌꯥꯝ ꯑꯃ꯫ ꯑꯗꯨꯅ ꯃꯌꯥꯝꯁꯨ ꯋꯥꯕ, ꯍꯧꯖꯤꯛ ꯂꯦꯟꯅ ꯍꯨꯈꯤꯕ ꯃꯌꯥꯝ, ꯖꯤꯡꯒ ꯃꯌꯥꯝꯗꯣ ꯍꯧꯖꯤꯛ ꯁꯤꯟꯕ ꯉꯝꯗ꯭ꯔꯤ꯫ ꯄꯩꯁꯥ ꯊꯥꯗꯔꯦꯗꯤ ꯍꯥꯏ, ꯄꯦꯀꯦꯖ ꯑꯗꯒꯤ ꯑꯃꯅ ꯌꯧꯔꯛꯇ꯭ꯔꯤ ꯍꯥꯏ꯫ ꯑꯗꯨꯅ ꯁ꯭ꯋꯥꯏꯁꯤꯗ ꯑꯦꯁ, ꯃꯣꯏꯒꯤ ꯑꯍꯣꯕꯗꯣ, ꯃꯣꯏ ꯄꯤꯔꯛꯄꯗꯣ ꯉꯥꯏ ꯂꯩꯕꯗꯤ ꯌꯥꯗꯕꯅꯤꯅ, ꯗꯝꯕꯨꯔꯅ ꯈꯔ ꯀꯨꯞ ꯇꯧꯔꯒ ꯍꯤꯡꯅꯕꯒꯤ ꯂꯥꯟꯐꯝꯗꯗꯤ ꯆꯥꯗꯕꯗꯤ ꯌꯥꯗꯦ, ꯍꯤꯞꯇꯕꯗꯤ ꯌꯥꯗꯦ, ꯑꯗꯩ ꯁꯨꯗꯕꯁꯨ ꯌꯥꯗꯦ꯫ ꯑꯗꯨꯅ ꯌꯥꯝꯅ ꯑꯋꯥꯕ ꯐꯤꯕꯝ ꯑꯃꯅꯤ꯫ ꯋꯥꯔꯤꯉꯩ ꯆꯩꯔꯛꯇꯨꯗ ꯑꯃꯨꯛ ꯂꯦꯟ ꯇꯥꯁꯜꯂꯦ꯫ ꯑꯩꯈꯣꯏ ꯂꯨ ꯀꯣꯛꯄꯗ ꯂꯦꯟ ꯇꯥꯕ ꯍꯥꯏꯅ ꯂꯦꯟ ꯇꯥꯔꯦ, ꯂꯥꯟ ꯑꯃꯨꯛ ꯇꯧꯁꯜꯂꯦ, ꯏꯁꯤꯡ ꯑꯃꯨꯛ ꯆꯥꯎꯁꯜꯂꯦ꯫ ꯌꯥꯝꯅ ꯅꯨꯡꯉꯥꯏꯕ ꯐꯤꯕꯝ ꯑꯃꯗ ꯑꯗꯨꯅꯦ ꯃꯥꯏꯁꯦ꯫ ꯂꯥꯏꯅ ꯈꯔ ꯑꯣꯠ, ꯃꯤꯅ ꯈꯔ ꯑꯣꯠꯅꯅ ꯅꯨꯡꯉꯥꯏꯔꯦ꯫ ꯀꯨꯝꯁꯤ ꯑꯃꯨꯛ ꯅꯨꯡꯉꯥꯏꯕ ꯂꯩꯇ꯭ꯔꯦꯅ ꯌꯥꯝ ꯐꯖꯕ ꯑꯗꯨꯅꯤ꯫ ꯄ꯭ꯔꯖꯥꯁꯤꯡꯅ ꯍꯥ ꯀꯥ ꯂꯥꯎꯅꯕ ꯐꯤꯕꯝ ꯑꯃ ꯂꯩꯔꯦ ꯍꯥꯏꯗꯅ ꯑꯗꯨꯝꯕ ꯎꯠꯄ ꯌꯥꯝ ꯐꯖꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯕꯗꯨꯅꯤ꯫ ꯅꯩꯔꯦ ꯁꯤꯗ ꯑꯩꯈꯣꯏ ꯅꯍꯥ ꯑꯅꯤ ꯋꯥꯔꯤ ꯁꯥꯟꯅꯕꯅꯤ꯫ ꯍꯧꯖꯤꯛꯁꯤ ꯏꯆꯥꯎꯒꯤ ꯃꯇꯥꯡꯗꯅꯤ ꯃꯣꯏꯁꯨ ꯋꯥꯔꯤ ꯁꯥꯟꯅꯩꯁꯤ꯫ ꯀꯩꯒꯤꯅꯣ ꯍꯟꯗꯛꯇꯤ ꯏꯁꯤꯡ ꯌꯦꯡꯕ ꯆꯠꯇ꯭ꯔꯁꯨ ꯌꯥꯔꯦ ꯚꯥꯏ ꯍꯥꯏꯅ ꯑꯃꯁꯤꯅ ꯈꯨꯝꯃꯛꯑꯦ꯫ ꯍꯧꯖꯤꯛꯀꯥꯟꯗꯤ ꯀꯅꯥꯁꯨ ꯌꯦꯡꯕ ꯆꯠꯅꯗ꯭ꯔꯦꯗ꯫ ꯑꯩꯈꯣꯏꯒꯤ ꯃꯃꯥꯡꯒꯨꯝ ꯐꯦꯁꯕꯨꯛꯇ ꯂꯣꯏꯅ ꯌꯦꯡꯅꯔꯦꯗꯅ ꯍꯧꯖꯤꯛꯁꯤ ꯐꯦꯁꯕꯨꯛꯇ ꯊꯥꯒꯠꯅꯕ ꯃꯌꯥꯝ ꯑꯃ ꯁꯣꯁꯤꯌꯦꯜ ꯃꯤꯗꯤꯌꯥꯗ, ꯑꯗꯩ ꯈꯔ ꯑꯃ ꯁꯨꯝ ꯌꯥꯎ ꯆꯠꯂꯤꯗꯨꯅꯤ꯫ ꯍꯟꯗꯛ ꯀꯨꯝꯁꯤ ꯂꯦꯟ ꯇꯥꯈꯤꯕꯗ ꯁꯉꯥꯏꯄꯨꯔꯣ ꯑꯁꯤꯒꯤ ꯀꯩꯅꯣ ꯂꯥꯏꯟꯁꯤꯗ ꯄꯨꯔꯥ ꯑꯩꯈꯣꯏ ꯁꯤꯛꯀꯤꯝ, ꯗꯥꯔꯖꯤꯂꯤꯡꯗꯒꯤ ꯍꯦꯟꯗꯅ ꯃꯌꯥꯝ ꯅꯝꯅꯕ ꯈꯪꯍꯧꯗꯅ ꯂꯦꯟ ꯇꯥꯈꯤꯕ ꯃꯃꯥꯡ ꯆꯍꯤ ꯑꯣꯏꯔꯤꯕ꯭ꯔꯥ, ꯑꯗꯨ ꯆꯞ ꯆꯥꯕꯗꯨꯃ ꯀꯥꯎꯔꯦ꯫ ꯃꯃꯥꯡ ꯆꯍꯤ, ꯍꯟꯗꯛ ꯆꯍꯤ ꯑꯗꯨꯃ ꯂꯦꯟ ꯇꯥꯈꯤꯕ ꯌꯥꯝꯅ ꯐꯖꯕ ꯃꯅꯤꯄꯨꯔ ꯃꯥꯟꯗꯕ ꯑꯃ ꯎꯈꯤꯕꯗꯣ꯫ ꯑꯗꯨꯅ ꯍꯧꯖꯤꯛꯁꯦ ꯁꯣꯁꯤꯌꯦꯜ ꯃꯤꯗꯤꯌꯥꯁꯨ ꯑꯉꯛꯄꯗꯅꯤ ꯍꯧꯖꯤꯛ ꯈꯣꯡꯖꯦꯜ ꯌꯥꯡꯈꯠꯂꯛꯏꯕꯁꯤ꯫ ꯁꯣꯁꯤꯌꯦꯜ ꯃꯤꯗꯤꯌꯥꯗ ꯁꯦꯡꯗꯣꯛꯅꯕ, ꯁꯣꯁꯤꯌꯦꯜ ꯃꯤꯗꯤꯌꯥꯗ ꯀꯔꯤ ꯇꯧꯕ ꯃꯌꯥꯝꯁꯦ ꯂꯣꯏꯅꯅꯤ ꯑꯉꯛꯄꯗ ꯇꯧꯔꯤ ꯃꯌꯥꯝꯁꯦ꯫ ꯑꯗꯨꯅ ꯍꯧꯖꯤꯛꯇꯤ ꯏꯁꯤꯡ ꯏꯆꯥꯎ ꯀꯩꯀꯩꯁꯨ ꯃꯌꯥꯝ ꯌꯦꯡꯕ ꯆꯠꯅꯗ꯭ꯔꯦ꯫ ꯁꯣꯁꯤꯌꯦꯜ ꯃꯤꯗꯤꯌꯥꯗ, ꯐꯦꯁꯕꯨꯛꯇ ꯀꯔꯤꯗ ꯂꯣꯏꯅ ꯇꯧꯅꯔꯦ ꯍꯥꯏꯗꯅ ꯑꯗꯨꯝ ꯐꯣꯡꯗꯣꯛꯄ ꯑꯁꯤ ꯌꯥꯝ ꯐꯖꯕ ꯀꯥꯔꯇꯨꯟꯅꯤ ꯍꯥꯏꯗꯅ ꯊꯝꯖꯒꯦ꯫ ꯃꯊꯪꯗ ꯂꯩꯔꯤꯁꯤꯅ ꯑꯩꯈꯣꯏ ꯅꯍꯥꯔꯣꯜ ꯊꯧꯗꯥꯡꯒꯤ ꯍꯋꯥꯗꯣ ꯂꯩꯔꯥꯡꯗꯣ ꯑꯗꯨꯅꯤ꯫ ꯑꯗꯨ ꯄꯨꯂꯤꯁꯅ ꯆꯦꯛ ꯇꯧꯕꯒꯤ ꯁꯤꯟꯅꯦ꯫ ꯑꯗꯨꯗ ꯃꯥꯅ ꯍꯥꯏꯔꯦ, ꯉꯁꯥꯏꯒꯤ ꯒꯥꯔꯤ ꯊꯧꯔꯤꯁꯤꯅ ꯀꯥꯔꯐ꯭ꯌꯨ ꯄꯥꯁ ꯌꯥꯎꯗꯣꯏꯅꯤ, ꯀꯥꯔꯐ꯭ꯌꯨ ꯃꯅꯨꯡꯒꯤ ꯁꯤꯟ ꯑꯃꯅꯦꯅ ꯂꯧꯗꯣꯏꯅꯤ, ꯀꯥꯔꯐ꯭ꯌꯨ ꯄꯥꯁ ꯌꯥꯎꯔꯤꯅ ꯍꯥꯏꯕꯅꯦ꯫ ꯑꯗꯨꯗ ꯃꯥꯅ ꯈꯨꯝꯃꯦ, "ꯑꯦ, ꯑꯗꯨ ꯑꯣꯏꯔꯗꯤ ꯍꯦꯜꯃꯦꯠ ꯎꯞꯇꯕꯒꯤ ꯐꯥꯏꯟ ꯊꯤ ꯇꯥꯔꯦꯅ"꯫ ꯀꯃꯥꯏ ꯀꯃꯥꯏꯅ ꯇꯧꯔꯒ ꯑꯃ ꯍꯦꯛꯇ ꯂꯧꯔꯒꯦꯅ ꯈꯟꯕ ꯃꯌꯥꯝꯁꯨ ꯌꯥꯎꯔꯤ꯫ ꯍꯧꯖꯤꯛ ꯌꯦꯡꯕꯤꯌꯨ, ꯇꯣꯉꯥꯟ ꯇꯣꯉꯥꯟꯕ ꯍꯧꯖꯤꯛ ꯄꯥꯔꯃꯤꯁꯟ ꯄꯤꯕ ꯂꯩꯇ꯭ꯔꯤꯕꯅꯤ꯫ ꯌꯨꯁꯤ ꯑꯉꯥꯡꯕꯁꯤ ꯐꯖꯅ ꯌꯣꯜꯂꯦ ꯍꯧꯖꯤꯛ꯫ ꯂꯝꯐꯦꯜ ꯃꯥꯏꯀꯩꯗ ꯌꯦꯡꯕꯤꯌꯨ, ꯑꯗꯩ ꯑꯦꯌꯥꯔꯄꯣꯔꯠꯀꯤ ꯑꯣꯄꯣꯖꯤꯠꯇ ꯌꯦꯡꯕꯤꯌꯨ, ꯃꯌꯥꯝꯁꯤ ꯑꯗꯨꯝ ꯂꯥꯏꯁꯦꯟꯁ ꯄꯥꯏꯔꯒ ꯌꯣꯟꯕ ꯅꯠꯇꯦ꯫ ꯃꯗꯨ ꯊꯛꯎꯔ ꯈꯣꯠꯂꯨꯔꯒ ꯁꯤꯕ ꯅꯥꯕ ꯌꯥꯎꯔꯗꯤ ꯀꯔꯤ ꯇꯧꯕ? ꯍꯣꯏ, ꯍꯧꯖꯤꯛ ꯐꯥꯎꯗꯤ ꯃꯗꯨꯒꯤ ꯄꯣꯠꯇꯨ ꯂꯩꯇ꯭ꯔꯤ꯫ ꯑꯗꯨ ꯑꯣꯏꯇꯥꯔꯁꯨ ꯑꯩꯈꯣꯏꯁꯦ ꯑꯔꯣꯏꯕꯤꯅꯤ꯫ ꯑꯗꯨꯅ ꯄꯨꯂꯤꯁꯁꯨ ꯃꯉꯥꯏꯔꯦ ꯁꯦꯟ ꯈꯥꯏꯅꯕ, ꯑꯗꯒꯤ ꯃꯃꯥꯡꯉꯩꯗꯁꯨ ꯌꯥꯝ ꯅꯨꯡꯉꯥꯏꯇꯕ ꯇ꯭ꯔꯥꯐꯤꯛ ꯄꯨꯂꯤꯁꯅ ꯁꯣꯝ ꯅꯥꯀꯟꯗ ꯂꯨꯄꯥ 10 ꯈꯨꯟꯅꯕ ꯍꯣꯠꯅꯔꯤꯉꯩꯗ ꯁꯣꯝ ꯅꯥꯀꯟꯗ ꯑꯩꯈꯣꯏ ꯖꯥꯝ ꯊꯣꯛꯄ, ꯇꯔꯥ ꯈꯨꯟꯅꯕ ꯍꯣꯠꯅꯕꯗ ꯑꯦꯛꯁꯤꯗꯦꯟ ꯊꯣꯛꯈꯤꯕ ꯃꯌꯥꯝ ꯑꯃ ꯋꯥꯔꯤ ꯂꯩꯈ꯭ꯔꯦ꯫ ꯑꯗꯨꯅ ꯈꯤꯇꯪ ꯈꯤꯇꯪ ꯑꯩꯈꯣꯏ ꯃꯌꯥꯝꯅ ꯚꯥꯞ ꯇꯥꯃꯤꯟꯅꯕꯗꯨꯅꯤ ꯍꯧꯖꯤꯛ ꯂꯩꯁꯦ꯫ ꯑꯗꯨꯅ ꯍꯤꯡꯅꯕ ꯌꯥꯗꯕꯅꯤ, ꯁꯤꯗꯤ ꯑꯃꯨꯛꯇꯗꯤ ꯂꯧꯍꯧꯗ ꯌꯥꯗ꯭ꯔꯦꯅ ꯀꯥꯔꯐ꯭ꯌꯨ ꯄꯥꯁ ꯌꯥꯎꯔꯤꯅ꯫ ꯑꯗꯨ ꯑꯣꯏꯇꯥꯔꯗꯤ ꯍꯦꯜꯃꯦꯠ ꯎꯞꯇꯕꯒꯤ ꯐꯥꯏꯟ ꯊꯤ ꯇꯥꯔꯦꯅ꯫ ꯑꯗꯨꯅ ꯑꯩꯈꯣꯏ ꯃꯃꯥꯡꯉꯩꯗ ꯑꯩꯈꯣꯏ ꯆꯠꯅ ꯀꯥꯡꯂꯣꯟꯁꯦ ꯍꯥꯏꯇꯥꯔꯦ, ꯇꯨꯡ ꯀꯣꯏꯅ ꯆꯠꯅꯕ ꯌꯥꯕ ꯆꯠꯅ ꯀꯥꯡꯂꯣꯟꯁꯦ ꯑꯝꯇ ꯂꯩꯇꯕ ꯉꯥꯏꯍꯥꯛ ꯉꯥꯏꯍꯥꯛꯀꯤꯅꯤ꯫ ꯃꯃꯥꯡꯗ ꯑꯩꯅ ꯍꯦꯛ ꯍꯦꯛ ꯄꯟꯖꯕꯗꯣ, ꯅꯣ ꯍꯦꯜꯃꯦꯠ, ꯅꯣ ꯄꯦꯇ꯭ꯔꯣꯜ ꯇꯧꯔꯝꯃꯤ ꯄꯦꯇ꯭ꯔꯣꯜ ꯄꯝꯁꯤꯡꯗ, ꯑꯗꯨꯝ ꯇꯣꯛꯈ꯭ꯔꯦ꯫ ꯑꯗꯩ ꯁꯤꯗꯩꯗ ꯍꯦꯜꯃꯦꯠ ꯈꯔ ꯂꯩꯔꯒ ꯂꯝꯕꯤꯗ ꯍꯦꯜꯃꯦꯠ ꯎꯞꯇꯕ ꯂꯥꯛꯄꯁꯤꯡꯗꯒ ꯄꯤꯗꯅ, 1 2 10ꯃꯨꯛꯀ ꯄꯤꯔꯒ ꯑꯗꯨꯝ ꯐꯦꯁꯕꯨꯛꯇ ꯑꯗꯒꯤ ꯁꯣꯁꯤꯌꯦꯜ ꯃꯦꯗꯤꯌꯥꯗꯗꯤ ꯈꯕꯔꯗꯒ ꯍꯥꯞꯄꯒ, "ꯑꯁ, ꯄꯨꯂꯤꯁ ꯀꯥꯡꯕꯨꯅ ꯑꯩꯈꯣꯏꯒꯤ ꯍꯦꯜꯃꯦꯠ ꯎꯞꯇꯅ ꯂꯥꯛꯄꯁꯤꯡ ꯑꯩꯈꯣꯏ ꯍꯦꯜꯃꯦꯠ ꯄꯤꯈ꯭ꯔꯦ" ꯀ ꯍꯥꯏꯗꯨꯗ ꯊꯑꯣꯏꯅ ꯀꯥꯡꯕꯨ ꯑꯃ, ꯇꯤꯝ ꯑꯃꯗ ꯊꯧꯔꯒ ꯂꯥꯛꯑꯒ ꯃꯌꯨꯝꯗ ꯍꯦꯜꯃꯦꯠ ꯂꯩ ꯂꯩꯅ ꯑꯩꯈꯣꯏ ꯍꯦꯜꯃꯦꯠ ꯌꯥꯎꯗꯅ ꯊꯧꯔꯛꯄ ꯃꯌꯥꯝ ꯑꯃ ꯍꯦꯜꯃꯦꯠ ꯂꯧꯔꯒꯦꯅ ꯂꯥꯛꯄ ꯀꯥꯡꯕꯨꯒꯤ ꯋꯥꯔꯤ ꯅꯨꯡꯉꯥꯏ ꯅꯨꯡꯉꯥꯏꯕ ꯂꯩ꯫ ꯑꯗꯨꯅꯤ ꯐꯖꯅ ꯅꯤꯇꯤ ꯅꯤꯌꯣꯝ ꯍꯥꯏꯕꯁꯤ ꯐꯖꯅ ꯊꯝꯕꯗꯨꯅꯤ ꯃꯌꯥꯝꯁꯦ ꯆꯞ ꯃꯥꯟꯅꯕ꯫ ꯁꯦ ꯂꯥꯏꯔꯕꯒꯤ ꯍꯥꯏꯕ ꯂꯣ ꯂꯩꯇꯦ, ꯏꯅꯥꯛ ꯈꯨꯟꯕꯒꯤ, ꯃꯟꯇ꯭ꯔꯤꯒꯤ, ꯑꯗꯨꯒꯤ ꯍꯥꯏꯕ ꯂꯣꯗꯨꯒꯤ ꯃꯤꯠꯌꯦꯡꯗꯗꯤ ꯆꯞ ꯃꯥꯟꯅꯕꯅꯤ꯫ ꯂꯥꯏꯔꯕꯒꯤꯔꯥ, ꯏꯅꯥꯛ ꯈꯨꯟꯒꯤꯔꯥ, ꯃꯟꯇ꯭ꯔꯤ ꯑꯣꯏꯒꯦꯔꯥ, CM ꯑꯣꯏꯒꯦꯔꯥ, ꯄ꯭ꯔꯥꯏꯝ ꯃꯤꯅꯤꯁꯇꯔ ꯑꯣꯏꯒꯦꯔꯥ, ꯂꯣꯒꯤ ꯃꯤꯠꯌꯦꯡꯗꯗꯤ ꯆꯞ ꯃꯥꯟꯅꯕꯗꯨꯅꯤ꯫ ꯑꯗꯨꯅ ꯁ꯭ꯋꯥꯏꯁꯤꯗ ꯍꯤꯡꯅ ꯍꯤꯡꯅꯕꯒꯤ ꯍꯣꯠꯅꯕ ꯑꯃ ꯅꯠꯇ꯭ꯔꯒ ꯑꯃ ꯇꯧꯔꯒ ꯍꯥꯏꯗꯨꯅꯤ, "ꯏꯕꯨꯡꯉꯣ, ꯅꯪꯗꯤ ꯀꯥꯏ ꯊꯕꯛ ꯇꯥꯏ?" ꯍꯥꯏꯅ, "ꯑꯗꯨꯗ ꯇꯥꯏ꯫ ꯒꯨꯁꯇꯤ ꯐꯪꯕ꯭ꯔꯥ?" ꯍꯥꯏꯗꯣ꯫ ꯒꯨꯁ ꯐꯪꯉꯒꯗꯤ, ꯒꯨꯁ ꯐꯪꯕ꯭ꯔꯥ ꯍꯥꯏꯁꯦ ꯑꯦꯅꯤ ꯀꯔꯞꯁꯟ, ꯅꯪꯅ ꯃꯤ ꯇꯧꯕ, ꯁꯥꯏꯟ ꯇꯧꯕꯗ ꯂꯨꯄꯥ 1000 ꯊꯥꯗꯔꯝꯕ, 2 ꯊꯥꯗꯔꯝꯕ, ꯑꯗꯨꯅ ꯒꯨꯁ ꯐꯪꯗ꯭ꯔꯒꯗꯤ, "ꯑꯦꯁ, ꯃꯥꯏ ꯊꯕꯛꯇꯨꯗꯤ ꯀꯔꯤꯝ ꯀꯥꯟꯗꯦ, ꯁꯣꯔꯣꯛꯇ ꯄꯨꯟꯕꯒ ꯆꯞ ꯃꯥꯟꯅꯩꯌꯦ, ꯁꯣꯔꯣꯛꯇ ꯁꯟ ꯄꯨꯟꯕꯒ ꯆꯞ ꯃꯥꯟꯅꯩꯌꯦꯅ" ꯑꯩꯈꯣꯏ ꯍꯥꯏꯅꯕ ꯋꯥꯐꯝꯁꯨ ꯂꯩꯕꯅꯦ꯫ ꯑꯗꯨꯅꯤ, ꯍꯦꯛ ꯊꯕꯛ ꯇꯧꯗ ꯃꯥꯗꯤ ꯒꯨꯁ ꯐꯪꯕ꯭ꯔꯥ ꯍꯥꯏꯁꯦ ꯑꯗꯨꯝ ꯍꯪꯅꯕꯅꯦ꯫ "ꯑꯁ, ꯒꯨꯁ ꯌꯥꯝ ꯐꯪꯉꯦ ꯍꯥꯏꯗꯤ ꯌꯥꯝ ꯐꯔꯦ, ꯌꯥꯝ ꯍꯔꯥꯎꯔꯦ, ꯄꯩꯁꯥ ꯌꯥꯝ ꯄꯥꯏꯔꯦꯅ" ꯁꯣꯝ ꯅꯥꯀꯟꯗ ꯀꯔꯞꯁꯟ ꯇꯧꯗꯣꯏꯅꯤꯗꯤ ꯈꯪꯗꯕ꯫ ꯑꯗꯨꯅꯤ ꯍꯧꯖꯤꯛ ꯐꯤꯕꯝꯁꯦ ꯂꯩꯁꯦ꯫ ꯑꯗꯨꯅ ꯄꯨꯂꯤꯁꯅ ꯉꯁꯥꯏꯒꯤ ꯃꯥ ꯄꯥꯁ ꯌꯥꯎꯖꯔꯦ ꯍꯥꯏꯔꯀꯥꯟꯁꯨ ꯍꯦꯜꯃꯦꯠ ꯎꯞꯇꯕꯒꯤ ꯄꯩꯁꯥ ꯄꯤꯔꯝꯗ ꯌꯥꯔꯣꯏ ꯍꯥꯏꯗꯨꯅ ꯂꯧꯕꯒꯤ ꯁꯤꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯍꯥꯏꯁꯤꯗ ꯌꯦꯡꯕꯤꯌꯣ, ꯑꯗꯨꯗ ꯃꯇꯩ ꯃꯅꯥꯎꯁꯦ ꯋꯥꯔꯤ ꯁꯥꯟꯅꯕꯅꯤ꯫ ꯁꯤꯁꯨ ꯈꯔ ꯆꯥꯎꯕ ꯃꯟꯇ꯭ꯔꯤ ꯃꯟꯗꯣꯜꯒ ꯑꯣꯏꯗꯣꯏꯅꯤ, ꯅꯠꯇ꯭ꯔꯒ ꯄꯩꯁꯥ ꯄꯥꯏꯕ ꯑꯣꯏꯗꯣꯏꯅꯤ, ꯆꯥ ꯊꯤꯟꯕ ꯂꯥꯛꯄꯅꯦ꯫ ꯑꯗ, "ꯃꯃꯥ, ꯁꯤꯐꯥꯏ ꯂꯧꯗꯧꯔꯤ, ꯂꯧ ꯍꯣꯡꯗꯧꯔꯤꯅꯦꯅ"꯫ ꯌꯥꯝ ꯐꯖꯕ ꯃꯣꯏ ꯀꯥꯡꯕꯨ ꯑꯃ ꯁꯨꯝꯕ ꯍꯥꯏꯅ ꯇꯧꯒꯦꯅꯁꯨ ꯂꯩꯕ ꯀꯥꯡꯕꯨꯅꯤ꯫ ꯍꯦꯛ ꯌꯦꯡꯕꯤꯌꯨ, ꯁꯔꯀꯥꯔꯒꯤ ꯊꯕꯛꯁꯦ ꯍꯦꯛꯇ ꯀꯧꯔꯕ, ꯁꯦ ꯁꯤꯐꯥꯏ ꯂꯧꯕꯕꯨ ꯑꯣꯏꯔꯣ, ꯀꯟꯇ꯭ꯔꯦꯛꯄꯨ ꯑꯣꯏꯔꯣ, ꯔꯤꯒꯨꯂꯔꯕꯨ ꯑꯣꯏꯔꯣ, ꯍꯦꯛꯇ ꯈꯕꯔꯁꯤꯗ ꯌꯦꯡꯕꯤꯌꯨ, ꯂꯧ ꯌꯣꯟꯖꯔꯤ, ꯏꯪꯈꯣꯜ ꯌꯣꯟꯖꯔꯤꯅ ꯂꯣꯏ ꯌꯥꯎꯒꯅꯤ꯫ ꯑꯗꯨꯅ ꯊꯕꯛꯀꯤ ꯔꯦꯠꯁꯤꯁꯨ ꯍꯧꯖꯤꯛꯁꯦ ꯃꯌꯥꯝ ꯍꯥꯏꯅꯕꯗ ꯌꯥꯝ ꯊꯥꯔꯇꯤꯟꯁꯦ ꯌꯥꯝꯈ꯭ꯔꯦ꯫ 20Lꯗꯒꯤ ꯍꯧꯔꯒ 45Lꯐꯥꯎ ꯌꯧꯈ꯭ꯔꯦ꯫ ꯑꯦꯅꯤ ꯃꯌꯥꯝꯁꯤꯗ, ꯑꯦꯅꯤ ꯊꯕꯛꯁꯤꯗ ꯃꯤꯅꯤꯃꯝ 20ꯅꯤ꯫ ꯑꯗꯨꯅ ꯑꯗꯨ 20ꯗ ꯄꯤꯔꯒ ꯆꯪꯉꯨꯔꯦ, ꯇꯣꯂꯣꯞꯇꯨꯒ ꯄꯥꯊꯣꯛꯎ ꯀꯥꯟꯗꯗꯤ ꯆꯍꯤ 10ꯃꯨꯛ ꯆꯪꯉꯦ꯫ ꯁꯣꯝ ꯅꯥꯀꯟꯗ ꯁꯦꯟꯗꯣꯏ ꯍꯨꯟꯗꯕ ꯌꯥꯗꯦ, ꯑꯗꯩꯗꯤ ꯐꯪꯅ ꯐꯪꯅꯕꯅ ꯂꯨꯄꯥ 10 ꯈꯔ ꯈꯥꯏ, 20 ꯈꯔ ꯈꯥꯏ, ꯉꯁꯥꯏ ꯇꯧꯔꯤꯗꯨꯅꯤ ꯄꯨꯂꯤꯁꯇꯣ ꯈꯥꯝꯃꯒ, "ꯑꯦ, ꯅꯪ ꯄꯥꯁ ꯌꯥꯎꯔꯁꯨ ꯌꯥꯔꯣꯏ, ꯅꯪ ꯍꯦꯜꯃꯦꯠ ꯎꯞꯇꯕꯒꯤ ꯄꯩꯁꯥ ꯄꯤꯔꯝ ꯇꯥꯔꯦꯅ"꯫ ꯑꯗꯨꯃꯥꯏꯅ ꯅꯨꯡꯉꯥꯏ ꯅꯨꯡꯉꯥꯏꯕ ꯌꯥꯎꯕꯅꯤ꯫ ꯑꯗꯨ ꯍꯦꯜꯃꯦꯠ ꯎꯞꯇꯕꯒꯤ ꯂꯨꯄꯥ 2000 ꯐꯥꯏꯟ ꯇꯧ ꯇꯥꯔꯦ ꯍꯥꯏꯕꯗꯤ ꯑꯩꯗꯤ ꯑꯝꯇ ꯌꯥꯎꯗ꯭ꯔꯦ ꯍꯥꯏ ꯀꯥꯟꯗꯨꯗ, 500ꯗꯪ ꯄꯤꯔꯝꯃꯨ ꯍꯥꯏꯕ, 500ꯗꯨꯗ ꯑꯃꯨꯛ ꯑꯩ ꯌꯥꯎꯗꯦꯕ, 200ꯗꯪ ꯄꯤꯔꯝꯃꯨ ꯍꯥꯏꯕ, ꯑꯗꯨꯁꯨ ꯌꯥꯎꯗꯦꯕ, ꯑꯗꯒꯤ 100ꯗꯪ ꯄꯤꯔꯝꯃꯁꯨ ꯌꯥꯎꯗꯦꯕ, 20ꯗꯪ ꯄꯤꯔꯝꯃꯣꯅ 20ꯗꯪ ꯄꯤꯔꯝꯃꯦꯗꯣ ꯅꯨꯡꯗꯥꯡꯗꯨꯗꯩꯗ꯫ ꯑꯗꯨꯗꯩꯗ ꯉꯁꯥꯏꯒꯤ ꯄꯤꯔꯝꯕ ꯂꯨꯄꯥ 20ꯗꯨꯁꯨ ꯑꯃꯨꯛ ꯑꯩꯈꯣꯏꯒꯤ ꯕꯦꯔꯤꯗ ꯌꯥꯎꯕ ꯑꯉꯥꯡꯒꯤ ꯆꯤꯜꯗ꯭ꯔꯦꯟ ꯕꯦꯡꯒꯤ ꯂꯨꯄꯥ 20 ꯄꯤꯔꯝꯃꯦ ꯍꯥꯏꯕꯒꯤ ꯌꯥꯝ ꯐꯖꯕ ꯅꯣꯛꯅꯤꯡꯕ ꯄꯣꯠꯁꯨ ꯃꯌꯥꯝ ꯑꯃ ꯂꯩꯕꯅꯤ꯫ ꯑꯗꯨꯅꯤ ꯍꯧꯖꯤꯛꯅ ꯁꯦꯝ ꯁꯥ ꯂꯩꯁꯦ, "ꯃꯃꯥ, ꯁꯤꯐꯥꯏ ꯂꯧꯗꯣꯔꯤ, ꯂꯧ ꯍꯣꯡꯗꯣꯔꯤꯅꯦꯅ"꯫ ꯑꯗꯨꯅ ꯄꯩꯁꯥ ꯄꯤꯅꯤꯡꯉꯥꯏꯗꯤ ꯂꯩꯇꯦ, ꯁꯔꯀꯥꯔꯒꯤ ꯊꯕꯛꯇꯕꯨ ꯆꯪꯍꯧꯔꯗꯤꯅ ꯃꯌꯥꯝꯁꯤꯅꯦ ꯍꯧꯖꯤꯛ ꯂꯧꯗꯤ ꯇꯤꯟ ꯇꯥꯏ, ꯀꯨꯝ ꯑꯃ ꯇꯤꯟ ꯇꯥꯕꯗ ꯃꯥꯡꯗꯣꯏꯅꯤ꯫ ꯑꯗꯨꯅ ꯇꯣꯂꯣꯞꯇꯤ ꯇꯤꯟ ꯇꯥꯗꯦ, ꯁꯦ ꯁꯁꯄꯦꯟ ꯇꯧꯔꯁꯨ ꯇꯪꯈꯥꯏ ꯐꯪꯗꯣꯏꯅꯤ, ꯊꯥ 6 ꯁꯁꯄꯦꯟ ꯇꯧꯒꯦꯔꯥ, ꯆꯍꯤ ꯑꯃ ꯇꯧꯒꯦꯔꯥ, ꯄꯨꯂꯞ ꯋꯥꯟ ꯇꯥꯏꯝꯗ ꯑꯃꯨꯛ ꯐꯪꯗꯣꯏꯅꯤ꯫ ꯑꯗꯨꯅ ꯍꯦꯛꯇ ꯁꯔꯀꯥꯔ ꯊꯕꯛꯁꯤꯗꯗꯤ ꯄꯨꯔꯥ ꯇꯦꯛꯇ ꯍꯣꯝꯖꯤꯟꯗꯕꯅꯤ꯫ ꯀꯣꯟꯇ꯭ꯔꯦꯛꯄꯨ ꯑꯣꯏꯒꯦꯔꯥ, ꯑꯗꯩ ꯀꯣꯟꯇ꯭ꯔꯦꯛꯇꯨꯗ ꯆꯪꯉꯅꯤ, ꯈꯔ ꯂꯩꯔꯒꯗꯤ ꯑꯩ ꯆꯍꯤ 20 ꯁꯨꯔꯛꯑꯦ, ꯑꯩꯈꯣꯏ ꯔꯤꯒꯨꯂꯔ ꯇꯥꯕ ꯌꯥꯗꯕ꯭ꯔꯥ ꯍꯥꯏꯅ ꯁ꯭ꯇ꯭ꯔꯥꯏꯛ ꯇꯧꯔꯛꯑꯅꯤ, ꯑꯗꯩ ꯔꯤꯒꯨꯂꯔ ꯇꯥꯅꯤ, ꯃꯊꯪ ꯃꯊꯪ ꯁꯤꯒꯤ ꯁꯦꯔꯤꯁꯅꯤ꯫ ꯑꯗꯒꯤ ꯑꯩꯈꯣꯏ ꯈ꯭ꯋꯥꯏꯔꯝꯕꯟ ꯕꯖꯥꯔꯒꯤꯁꯨ ꯉꯥꯏꯔꯦ, ꯁ꯭ꯇ꯭ꯔꯤꯠꯀꯤ ꯃꯌꯥꯝ ꯑꯃ ꯊꯣꯛꯂꯛꯑꯅꯤ, ꯃꯣꯏꯒꯤ ꯇꯧꯅꯕꯅ ꯂꯝꯐꯦꯟꯗ ꯁꯥꯔꯦ, ꯀꯅꯥꯝ ꯆꯠꯂꯨ ꯌꯥꯗ꯭ꯔꯦ, ꯃꯤ ꯈꯔꯗꯤ ꯐꯝꯃꯤ꯫ ꯑꯗꯒꯤꯗꯤ ꯁꯣꯝ ꯅꯥꯀꯟꯗ ꯁ꯭ꯇ꯭ꯔꯤꯠ ꯑꯃꯨꯛ ꯊꯣꯛꯂꯛꯑꯦꯅ ꯂꯣꯏꯈꯝ ꯅꯥꯗꯕꯗ ꯑꯩꯈꯣꯏ ꯔꯥꯕꯣꯟꯒꯤ ꯃꯀꯣꯛꯁꯤ ꯀꯛꯑ ꯀꯛꯑꯒ ꯁꯨꯝ ꯆꯣꯡꯈꯠꯂꯛꯑꯦ꯫ ꯑꯗꯣ ꯑꯗꯨꯒꯤ ꯐꯤꯕꯝꯅꯤ ꯇꯧꯔꯤꯁꯦ ꯃꯅꯤꯄꯨꯔ ꯐꯤꯕꯝꯅꯤ꯫ ꯑꯗꯨꯅ ꯁ꯭ꯋꯥꯏꯁꯤꯗ ꯁꯤꯒꯨꯝꯕ ꯁꯦꯝ ꯁꯥꯕ, ꯁꯤꯗꯩꯗ ꯑꯩꯈꯣꯏꯒꯤ ꯏꯂꯦꯛꯁꯟ ꯇꯧꯗꯣꯔꯀꯥꯟꯗꯨꯗꯁꯨ ꯃꯌꯥꯝꯁꯨꯅꯤ ꯄꯩꯁꯥ ꯄꯥꯏꯕ ꯀꯥꯡꯕꯨꯁꯤꯡꯅ ꯑꯩꯈꯣꯏꯒꯤ ꯚꯣꯠ ꯂꯦꯞꯇꯣꯔꯤꯕ ꯀꯥꯡꯕꯨꯁꯤꯡꯗꯒꯤ ꯍꯣꯡꯅ ꯍꯣꯡꯅ ꯂꯩꯗꯣꯏꯒꯤ ꯔꯦꯗꯤꯗ ꯐꯤꯠꯇ ꯊꯝꯃꯤꯅꯤ꯫ ꯑꯗꯒꯤ ꯄꯨꯔꯁꯨ ꯃꯉꯥ ꯀꯥꯕꯤꯗ, 10 ꯀꯥꯕꯤꯗ ꯄꯨꯈꯠꯂꯒ ꯁꯦꯟꯖꯥꯎ ꯄꯥꯏꯕ ꯃꯌꯥꯝꯁꯤꯅꯕ ꯃꯗꯨꯅ ꯀꯣꯠꯂꯤꯅꯤ꯫ ꯃꯗꯨꯏꯗꯨꯅ ꯑꯃꯨꯛ ꯇꯤꯟ ꯑꯃꯨꯛ ꯇꯥꯔꯛꯄꯗꯤ ꯁꯦꯟꯖꯥꯎ ꯄꯥꯏꯕꯁꯤꯡꯗꯣ ꯑꯆꯧ ꯑꯆꯧꯕ ꯂꯥꯏꯅꯥ ꯅꯥꯔꯛꯄꯗ ꯃꯥꯏ ꯉꯁꯥꯏ ꯂꯧꯈꯤꯕ ꯁꯦꯟꯗꯣꯏ ꯅꯨꯡꯗꯣꯏꯒꯗꯣ ꯄꯨꯂꯞ ꯄꯨꯂꯞ ꯆꯠꯇꯅ ꯃꯌꯥꯝ ꯑꯃ꯫ ꯄꯩꯁꯥꯅ ꯌꯥꯄꯣꯟꯇꯦ꯫ ꯊꯋꯥꯏꯁꯤꯅꯤ ꯈ꯭ꯋꯥꯏ ꯃꯔꯨ ꯑꯣꯏꯔꯤꯁꯤ꯫ ꯑꯗꯨꯅ ꯊꯋꯥꯏꯁꯤ ꯍꯤꯡꯅꯕ ꯍꯣꯠꯅꯕꯗ ꯂꯩꯔꯤꯕ ꯂꯧ ꯁꯝꯕꯟ ꯀꯔꯤ ꯀꯔꯥ ꯃꯌꯥꯝꯁꯦ ꯂꯣꯏꯅ ꯂꯣꯏꯅ ꯌꯣꯟꯊꯣꯛꯅꯕ ꯉꯥꯛꯇꯅꯤ꯫ ꯑꯗꯨꯅ ꯁ꯭ꯋꯥꯏꯁꯤꯗ ꯁꯔꯀꯥꯔꯒꯤ ꯑꯩꯈꯣꯏ ꯁꯤꯐꯥꯏ ꯂꯧꯗꯣꯔꯦ ꯃꯃꯥ, ꯂꯧ ꯍꯣꯡꯗꯣꯔꯤꯅꯦꯅ ꯍꯥꯏꯕ ꯌꯥꯝ ꯐꯖꯕꯁꯤꯁꯨ ꯃꯅꯨꯡꯗ ꯑꯥꯔꯊ ꯌꯥꯝ ꯆꯦꯟꯕ, ꯌꯥꯝꯅ ꯑꯦꯛꯁꯄ꯭ꯂꯦꯟ ꯇꯧ ꯌꯥꯕ ꯑꯗꯨꯒꯨꯝꯕ ꯀꯥꯔꯇꯨꯟꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ, ꯃꯣꯠꯂꯤ ꯃꯟꯗꯦꯅ꯫ ꯑꯗ ꯑꯍꯟꯁꯤꯡꯁꯤ ꯃꯣꯏ ꯋꯥꯔꯤ ꯁꯥꯟꯅꯕꯅꯤ, ꯐꯝꯃꯒ ꯉꯥꯏꯍꯥꯛ ꯐꯝꯃ ꯀꯩꯅꯣ ꯀꯩꯅꯣ, What do you mean by normalcy? ꯅꯪꯅ ꯅꯣꯔꯃꯦꯜꯁꯤ ꯍꯥꯏꯗꯨ ꯀꯩ ꯍꯥꯏꯅꯣꯕ? No firing, et cetera. The genuine violence has stopped. ꯁꯤꯗꯩꯗ ꯑꯩꯈꯣꯏ ꯅꯣꯡꯃꯩ ꯀꯥꯞꯇ꯭ꯔꯦ, ꯁꯤ ꯇꯧꯗꯦ ꯍꯥꯏꯔꯀꯥꯟꯗ ꯑꯩꯈꯣꯏ ꯚꯥꯏꯑꯣꯂꯦꯟꯁ ꯇꯧꯗ꯭ꯔꯦꯅ ꯂꯧꯗꯣꯔꯤꯕ꯭ꯔꯣ? Including those in occupied areas. ꯂꯩꯔꯤꯕ ꯃꯌꯥꯝꯁꯦ ꯒꯣꯠ ꯁꯦꯇꯜ, ꯈ꯭ꯋꯥꯏꯗꯒꯤ ꯃꯔꯨ ꯑꯣꯏꯔꯤꯕꯗꯤ ꯌꯥꯝꯅ ꯁꯦꯇꯜ ꯇꯧꯕꯗꯨꯅꯦꯕ ꯗꯔꯀꯥꯔ ꯑꯣꯏꯔꯤꯁꯦ꯫ ꯑꯗꯨꯅ ꯁꯤꯗ ꯅꯣꯡꯃꯩ ꯀꯥꯞꯅꯗ꯭ꯔꯦ, ꯌꯨꯝ ꯃꯩ ꯊꯥꯗ꯭ꯔꯦ, ꯑꯗꯨꯅ ꯃꯁꯤ ꯂꯩꯇ꯭ꯔꯕꯅꯤꯅ ꯑꯩꯈꯣꯏ ꯅꯣꯔꯃꯦꯜꯁꯤ ꯂꯩꯔꯦ, ꯚꯥꯏꯑꯣꯂꯦꯟꯁ ꯂꯩꯇ꯭ꯔꯦꯅ ꯂꯧ ꯌꯥꯗꯣꯏꯔꯥ? ꯃꯗꯨ ꯅꯠꯇꯦ꯫ ꯍꯧꯖꯤꯛ ꯃꯗꯨꯒꯤ ꯁꯦꯇꯜ ꯑꯃ ꯄꯨꯔꯛꯄꯗꯨꯅꯤ ꯍꯥꯏꯕꯁꯤꯅꯤ꯫ ꯌꯥꯝ ꯐꯖꯕ, ꯁꯤꯁꯨ ꯋꯥꯍꯟꯊꯣꯛ ꯂꯩꯕ ꯀꯥꯔꯇꯨꯟꯅꯤ ꯍꯥꯏꯗꯅ ꯑꯩ ꯊꯝꯖꯒꯦ꯫ ꯑꯗꯨꯅ ꯉꯁꯤꯒꯤꯗꯤ ꯑꯗꯨꯒꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯊꯝꯖꯔꯤ꯫ ꯄꯤꯅꯕꯤꯔꯁꯤ꯫ ꯗꯥꯏꯕꯦꯇꯤꯁꯀ ꯂꯣꯏꯅꯅ ꯍꯤꯡꯂꯤꯕꯁꯤꯡ ꯊꯥ 1ꯒꯤ ꯃꯅꯨꯡꯗ ꯀꯟꯇ꯭ꯔꯣꯜ ꯇꯧꯕ ꯉꯝꯂꯦ꯫ ꯌꯨꯔꯤꯌꯥ ꯀ꯭ꯔꯦꯇꯤꯅꯥꯏꯟ ꯋꯥꯡꯕꯁꯨ ꯊꯥ 1ꯒꯤ ꯃꯅꯨꯡꯗ ꯍꯟꯊꯕ ꯉꯝꯂꯦ꯫ ꯈꯣꯡ ꯍꯥꯝꯕ ꯅꯨꯡꯉꯥꯏꯇꯕꯁꯨ ꯅꯨꯃꯤꯠ 5ꯅꯤꯒꯤ ꯃꯅꯨꯡꯗ ꯐꯍꯟꯕ ꯉꯝꯂꯦ꯫ ꯄꯥꯏꯜꯁ ꯍꯥꯏꯕꯗꯤ ꯅꯨꯡꯁꯪ ꯅꯥꯕꯁꯨ 100ꯗ 100 ꯐꯍꯟꯕ ꯉꯝꯂꯦ꯫ ꯀꯣꯂꯦꯁꯇꯦꯔꯣꯜ ꯋꯥꯡꯕ ꯅꯨꯃꯤꯠ 20ꯅꯤꯗ ꯅꯣꯔꯃꯦꯜ ꯑꯣꯏꯕ ꯉꯝꯂꯦ꯫ BP ꯋꯥꯡꯕꯁꯨ ꯊꯥ 1ꯒꯤ ꯃꯅꯨꯡꯗ ꯅꯣꯔꯃꯦꯜ ꯑꯣꯏꯕ ꯉꯝꯂꯦ꯫ ꯐꯦꯇꯤ ꯂꯤꯚꯔ ꯑꯣꯏꯕꯁꯨ ꯊꯥ 1ꯒꯤ ꯃꯅꯨꯡꯗ ꯐꯒꯠꯍꯟꯕ ꯉꯝꯂꯦ꯫ ꯄꯨꯝꯅꯃꯛ ꯅꯦꯆꯔꯦꯜ ꯑꯣꯏꯕ ꯍꯤꯗꯥꯛ ꯃꯈꯜꯅ ꯂꯥꯌꯦꯡꯖꯕꯅꯤ꯫ ꯍꯛꯆꯥꯡꯗ ꯁꯣꯛꯀꯗꯕ ꯁꯥꯏꯗ ꯏꯐꯦꯛ ꯑꯃꯠꯇ ꯂꯩꯇꯦ꯫ ꯃꯈꯥ ꯇꯥꯅ ꯍꯤꯗꯥꯛ ꯆꯥꯕꯒꯤ ꯃꯊꯧꯁꯨ ꯇꯥꯔꯔꯣꯏ꯫ ꯍꯦꯟꯅ ꯀꯨꯞꯄ ꯃꯔꯣꯜꯒꯤꯗꯃꯛ ꯉꯁꯤꯃꯛ ꯂꯦꯡꯁꯤꯟꯕꯤꯔꯛꯎ꯫ ꯗꯥꯏꯕꯦꯇꯤꯁ ꯍꯣꯁꯄꯤꯇꯥꯜ, ꯁꯣꯏꯕꯝ ꯂꯩꯀꯥꯏ, ꯑꯌꯥꯡꯄꯜꯂꯤ ꯔꯣꯗ, ꯑꯣꯄꯣꯖꯤꯠ ꯀꯥꯔꯀꯤꯅꯣꯁ ꯖꯦꯅꯤꯝꯁ ꯍꯣꯁꯄꯤꯇꯥꯜ, ꯄꯣꯔꯣꯝꯄꯥꯠ, ꯏꯝꯐꯥꯜ ꯏꯁ, ꯅꯤꯌꯔ ꯄꯟꯖꯥꯕ ꯅꯦꯁꯅꯦꯜ ꯕꯦꯡꯛ꯫